ꯌꯥꯝꯅ ꯍꯩꯔꯣ ꯆꯥꯂꯥꯏ ꯀꯩꯀꯥ ꯆꯥꯔꯦ ꯂꯥꯛꯑꯦ ꯌꯥꯝꯅ ꯏꯔꯥꯡꯁꯨ ꯇꯧꯋꯦ ꯍꯥꯟꯅꯗꯒꯤ ꯁꯥꯔꯣꯏꯅ ꯍꯧꯖꯤꯛ ꯃꯐꯝꯁꯤꯗꯩꯁꯤꯗ ꯗꯤꯄ꯭ꯂꯣꯏ ꯇꯧꯕꯤꯔꯝꯃꯗꯤ ꯆꯥꯝ ꯆꯅꯤꯗꯪ ꯑꯗꯨꯁꯨ ꯊꯣꯛꯑꯣꯏꯗꯕꯅꯤ ꯍꯧꯖꯤꯛꯀꯤ ꯊꯣꯛꯏꯕ ꯀꯩꯅꯣ ꯕꯣꯔꯣ ꯀꯩꯀꯥꯗꯣ ꯍꯧꯖꯤꯛ ꯃꯩꯇꯩ ꯐꯥꯔꯒ ꯍꯧꯖꯤꯛ ꯀꯔꯤꯝ ꯈꯪꯗ꯭ꯔꯤꯅ ꯀꯔꯤꯝ ꯈꯪꯗ꯭ꯔꯤ ꯃꯣꯏꯒꯤ ꯀꯥꯏꯗ ꯂꯩꯒꯦ ꯈꯣꯠꯀꯦꯁꯦ ꯑꯗꯨꯒꯤ ꯃꯃꯥꯡꯗꯩ ꯁꯥꯔꯅ ꯃꯌꯥꯝ ꯂꯧꯈꯠꯄꯤꯕ ꯁꯥꯔꯗꯤ ꯑꯩꯈꯣꯏ ꯃꯌꯥꯝꯅ ꯂꯣꯀꯦꯜ ꯑꯦꯝꯑꯦꯜꯑꯦꯅꯦꯅ ꯑꯩꯈꯣꯏ ꯏꯄꯥ ꯑꯃ ꯃꯌꯥꯝꯒꯤ ꯑꯩꯈꯣꯏꯒꯤ ꯋꯥꯀꯠꯐꯝꯅꯦ ꯑꯗꯣ ꯁꯥꯔꯒꯤꯁꯨ ꯇꯧꯐꯝ ꯊꯣꯛꯄ ꯈꯇꯪꯗꯤ ꯇꯧꯕꯤꯌꯨ ꯍꯥꯏꯕ ꯁꯥꯔ ꯑꯩ ꯀꯩ ꯇꯧꯗꯕ ꯂꯩꯒꯅꯤ ꯗꯤꯁꯤꯗꯁꯨ ꯋꯥꯔꯤ ꯁꯥꯔꯦ ꯑꯦꯁꯄꯤꯗꯁꯨ ꯋꯥꯔꯤ ꯁꯥꯔꯦ ꯆꯤꯐ ꯃꯤꯅꯤꯁꯇꯔꯁꯨ ꯍꯥꯏꯔꯦ ꯑꯩꯅ ꯍꯥꯏꯕꯗ ꯆꯠꯄ ꯌꯥꯕꯗꯤ ꯂꯩꯇꯦꯗꯅ ꯑꯩꯗꯤ ꯃꯈꯣꯏꯗ ꯁꯔꯀꯥꯔꯒꯤ ꯑꯆꯧ ꯑꯁꯪꯁꯤꯡꯗ ꯍꯥꯏꯕ ꯅꯠꯇꯅꯗꯤ ꯑꯩ ꯃꯤꯁ ꯂꯩꯇꯦꯗꯅ ꯃꯣꯏꯅ ꯍꯥꯏꯔꯤꯅꯤ ꯑꯗꯣ ꯐꯥꯈꯤꯕ ꯃꯣꯏ ꯇꯧꯁꯤ ꯁꯥꯔ ꯁꯤ ꯀꯔꯤꯅꯣ ꯀꯦꯝꯗ ꯂꯩꯕꯅꯤ ꯁꯦ ꯔꯤꯂꯤꯐ ꯀꯦꯝꯗ ꯂꯩꯕ ꯂꯩ ꯀꯦꯝ ꯑꯗꯒꯤ ꯂꯩꯍꯧꯔꯤꯕ ꯁꯥꯔ ꯄꯨꯂꯤꯁ ꯃꯅꯨꯡꯗ ꯃꯌꯥꯝꯗꯣ ꯁꯥꯔ ꯆꯠꯅꯔꯒ ꯀꯦꯝꯗ ꯂꯩꯕꯅꯤ ꯑꯩ ꯉꯔꯥꯡ ꯗꯤꯜꯂꯤꯗꯒꯤ ꯉꯁꯤ ꯂꯥꯛꯏꯅꯦꯕꯀꯣ ꯂꯥꯛꯄꯗ ꯀꯔꯤ ꯇꯧꯕ ꯌꯥꯕ ꯃꯌꯥꯝ ꯇꯥꯟꯅꯔꯒ ꯍꯧꯖꯤꯛ ꯑꯦꯁꯄꯤꯒꯤꯁꯦ ꯐꯝꯗꯣꯔꯤꯃꯦꯕꯀꯣ ꯐꯝꯃꯒ ꯑꯇꯩꯁꯨ ꯂꯥꯏꯟ ꯈꯔ ꯁꯤꯟꯗꯣꯔꯤꯃꯦꯕ ꯑꯗꯨꯒꯤ ꯂꯥꯛꯄꯅꯤ ꯑꯗꯣ ꯃꯅꯨꯡꯗꯒꯤꯁꯨ ꯁꯥꯔ ꯄꯨꯊꯣꯛꯄꯤꯗ꯭ꯔꯒꯗꯤ ꯍꯧꯖꯤꯛ ꯑꯗꯨꯒꯤꯁꯨ ꯋꯥꯔꯤ ꯁꯥꯗꯣꯔꯤꯃꯤ ꯑꯗꯨꯒꯤ ꯋꯥꯔꯤ ꯁꯥ ꯑꯩ ꯈꯛꯇꯅ ꯂꯣꯏꯅ ꯉꯝꯕ ꯅꯠꯇꯦ ꯑꯁꯣꯝꯗꯁꯨ ꯁꯤꯒꯤ ꯖꯤꯔꯤꯕꯥꯝꯒꯤ ꯗꯥꯏꯠꯇꯁꯦ ꯑꯩꯉꯣꯟꯗ ꯄꯤꯕ ꯅꯠꯇꯦ ꯃꯣꯏꯁꯨ ꯋꯥꯔꯧꯕ ꯌꯥꯏꯀꯣ ꯑꯁꯦꯡꯕꯅꯤ ꯑꯩꯅ ꯍꯥꯏꯔꯤꯁꯦ ꯑꯔꯥꯟꯕ ꯁꯤ ꯔꯦꯀꯣꯔꯗꯤꯡ ꯇꯧꯁꯨꯅꯨ ꯇꯧꯔꯣ ꯀꯩꯁꯨ ꯀꯥꯏꯗꯦ ꯑꯩꯉꯣꯟꯗ ꯑꯣꯊꯣꯔꯥꯏꯖ ꯀꯔꯤꯁꯨ ꯄꯤꯕ ꯂꯩꯇꯦ ꯉꯁꯤ ꯐꯥꯎꯕꯗ ꯖꯤꯔꯤꯕꯥꯝꯗ ꯁꯤ ꯏꯔꯥꯡ ꯂꯩꯔꯦꯅ ꯆꯤꯐ ꯃꯤꯅꯤꯁꯇꯔꯅ ꯉꯁꯤ ꯐꯥꯎꯕ ꯁꯤ ꯆꯠꯂꯣ ꯍꯥꯏꯕ ꯂꯩꯇꯦꯕ ꯑꯩ ꯂꯥꯛꯏꯁꯦ ꯑꯩ ꯄꯔꯁꯣꯅꯦꯜꯗ ꯂꯥꯛꯄꯅꯤ ꯉꯁꯤꯁꯨ ꯑꯩ ꯄꯔꯁꯣꯅꯦꯜ ꯂꯥꯛꯄꯅꯤ ꯀꯣ ꯑꯁꯣꯝꯗꯒꯤ ꯂꯥꯛꯏꯁꯦ ꯑꯩꯈꯣꯏꯒꯤ ꯌꯥꯏꯃꯒꯨꯝꯕ ꯁꯥꯟꯇꯤꯒꯨꯝꯕ ꯇꯥ ꯁꯔꯠꯒꯨꯝꯕꯗ ꯄꯤꯕꯅꯤ ꯑꯩꯉꯣꯟꯗ ꯀꯩꯁꯨ ꯄꯤꯕ ꯂꯩꯇꯦ ꯉꯁꯤ ꯐꯥꯎꯕꯗ ꯅꯪ ꯆꯠꯂꯣ ꯍꯥꯏꯕꯗꯤ ꯋꯥ ꯍꯥꯏꯗꯦ ꯑꯩ ꯊꯃꯣꯏꯁꯨ ꯅꯨꯡꯉꯥꯏꯇꯕꯅꯤ ꯑꯩꯒꯤ प्रजाꯒꯤ ꯋꯥ ꯉꯥꯡꯕꯗ ꯑꯩꯗꯤ ꯑꯦꯝꯑꯦꯜꯑꯦꯅꯤ ꯑꯩꯒꯤ ꯋꯥꯍꯩꯁꯤꯡꯅ ꯀꯩꯁꯨ ꯆꯠꯄ ꯅꯠꯇꯦ ꯑꯩ ꯍꯥꯏꯕꯗ ꯄꯤꯌꯣꯟ ꯑꯃ ꯆꯠꯀꯗꯕ ꯅꯠꯇꯦ ꯀꯣ चीफ मिनिस्टर नत्रगा अतुप गवर्नमेंट की हायर अथॉरिटी अमर नंग चलो नंग सिरियस सिलो नंग मफम अनि मत सत मंग मेनी चलो है ngasi ba haide nahan su noi kem da la paden haidro haidna ai thamoi nungai tabane maram ai gi sakti se samna haibada hojik dc aina haibada asom dagi haiga do mising na sumaina ekoi gi authority na ai uthare hairga di dc suta gani ai khatana haibada di ai gi wa lote ngasi ho da lo da bane इमा इवन मयाम ने इनक्वायरी तौर यंग दो आई मतों तनी आई ले रिसे आई आम तोर का लेबनी प्रजा न थगत पगी इकाई खंगरा लेबी वानी आई तसी आई कैसी होती सारना हाय बजु पेन बजु सारना आई की प्रजा कंदा अदु भी तौबगी नत्र आई लाइसी नत्र आई लाफम आई लावे बा आई दी आई तसेंग ना अंगांग सी फोटो यंग बदे तुम बंगम तबनी आई नोई थाजरोय मित्ते की पीता अपनी सा आई हिंसा ले आई शु जा इशू ले बमीनी आई की थमोई पाले आई मी की आवाज केंद्र लेरी बजिंग सोना ना मयाम मोइन चा दन मोइ मयाम से नुआई तो खलाव से लोइन तारे तादो नते आई से हा गजाउर का को मयाम को जंग मिडा का आई होजी आई दरकार तरह बेकार संगे आई बेकार संग आई डीसी दसु ngarang wari sare आई चेक